ꯊꯦꯝꯅꯧꯕꯒꯤ ꯃꯇꯝ ꯍꯦꯜꯂꯦ꯫ Illegal Migrants in Kuki-Zo narco terroristꯁꯤꯡꯅ ꯃꯅꯤꯄꯨꯔꯒꯤ ꯑꯄꯨꯟꯕ ꯁꯛꯇꯝ ꯊꯨꯒꯥꯏꯅꯕ ꯂꯥꯟꯗꯥꯔꯛꯂꯤꯕ ꯑꯁꯤ ꯂꯣꯏꯈꯝ ꯅꯥꯏꯗꯕ ꯂꯥꯜ ꯑꯣꯏꯕꯗꯒꯤ ꯉꯁꯤ ꯊꯥ 16 ꯃꯄꯨꯡ ꯐꯥꯔꯦ꯫ ꯀꯨꯀꯤ ꯇꯦꯔꯣꯔꯤꯁꯁꯤꯡꯅ ꯆꯠꯊꯔꯤꯕ ꯂꯥꯜ ꯑꯁꯤ ꯃꯈꯣꯏꯒꯤ ꯑꯅꯤꯡꯕ ꯑꯄꯥꯝꯕꯁꯤꯡ, ꯗ꯭ꯔꯒ ꯂꯂꯣꯟꯕ, ꯄꯣꯄꯤ ꯊꯥꯕ ꯑꯃꯗꯤ ꯑꯅꯧꯕ ꯈꯨꯜꯁꯤꯡ ꯁꯦꯝꯒꯠꯄ ꯊꯤꯡꯕꯗꯒꯤ ꯄꯦꯟꯗꯕꯗꯒꯤ ꯊꯣꯛꯂꯛꯄ ꯏꯔꯥꯡꯅꯤ꯫ ꯃꯈꯣꯏꯅ ꯃꯤꯑꯣꯏꯕ ꯈꯨꯟꯅꯥꯏꯒꯤ ꯃꯥꯌꯣꯛꯇ ꯆꯠꯊꯔꯤꯕ ꯊꯕꯛꯁꯤꯡ ꯑꯗꯨ ꯑꯔꯥꯟꯕꯅꯤ, ꯇꯧꯐꯝ ꯊꯣꯛꯇꯦ ꯍꯥꯏꯅ ꯋꯥꯈꯜ ꯇꯥꯔꯛꯂꯕ ꯃꯇꯨꯡꯗ ꯇꯣꯛꯆꯈꯤꯒꯅꯤ ꯍꯥꯏꯅ ꯂꯧꯕꯗꯒꯤ ꯃꯤꯌꯥꯝꯅ ꯊꯣꯏꯅ ꯂꯨꯝꯅ ꯂꯧꯅꯈꯤꯗꯦ꯫ ꯑꯗꯨꯕꯨ ꯍꯧꯖꯤꯛꯇꯤ ꯂꯥꯜ ꯑꯁꯤ ꯃꯅꯤꯄꯨꯔꯒꯤ ꯑꯄꯨꯟꯕ ꯁꯛꯇꯝ ꯊꯨꯒꯥꯏꯔꯒ ꯃꯈꯣꯏꯒꯤ ꯑꯣꯏꯕ ꯂꯩꯕꯥꯛ ꯖꯥꯂꯦꯡꯉꯝ ꯁꯦꯝꯒꯅꯤ ꯑꯃꯨꯛ ꯍꯥꯏ, ꯑꯃꯨꯛ ꯌꯨꯅꯤꯌꯟ ꯇꯦꯔꯤꯇꯣꯔꯤ, ꯑꯃꯨꯛꯅ ꯁꯦꯄꯔꯦꯠ ꯑꯦꯗꯃꯤꯅꯤꯁꯇ꯭ꯔꯦꯁꯟ ꯍꯥꯏꯕꯅꯆꯤꯡꯕ ꯄꯂꯦꯞꯐꯝ ꯈꯪꯗꯕ ꯊꯧꯑꯣꯡꯗ ꯐꯨꯔꯨꯞ ꯑꯁꯤꯒꯤ ꯌꯦꯜꯍꯧꯃꯤ ꯃꯤꯇꯩꯁꯤꯡꯒꯤ ꯃꯊꯛꯇ ꯄꯥꯛꯇꯛ ꯃꯤꯍꯥꯠ, ꯖꯤꯅꯣꯁꯥꯏꯗ ꯆꯠꯊꯔꯛꯂꯤꯕ ꯑꯁꯤꯒꯤ ꯃꯇꯥꯡꯗ ꯁꯦꯟꯇ꯭ꯔꯦꯜ ꯒꯚꯔꯟꯃꯦꯟꯠ ꯑꯃꯗꯤ ꯁ꯭ꯇꯦꯠ ꯂꯩꯉꯥꯛꯅ ꯀꯥ ꯍꯦꯟꯕ ꯑꯃꯗꯤ ꯂꯝꯍꯦꯟ ꯇꯨꯍꯦꯟꯕ ꯏꯂꯤꯒꯦꯜ ꯃꯥꯏꯒ꯭ꯔꯦꯟꯠ ꯀꯨꯀꯤ ꯇꯦꯔꯣꯔꯤꯁꯁꯤꯡꯒ ꯋꯥꯔꯤ ꯁꯥꯟꯅꯔꯒ ꯋꯥꯔꯣꯏꯁꯤꯟ ꯄꯨꯔꯛꯀꯅꯤ ꯍꯥꯏꯔꯤꯕ ꯑꯁꯤ ꯃꯇꯝ ꯍꯦꯜꯂꯦ꯫ ꯇꯦꯔꯣꯔꯤꯁꯁꯤꯡ ꯑꯁꯤꯅ ꯑꯐ ꯑꯐꯕ ꯃꯈꯜꯒꯤ ꯂꯥꯟꯒꯤ ꯈꯨꯠꯁꯨ ꯈꯨꯠꯂꯥꯏ ꯁꯤꯖꯤꯟꯅꯗꯨꯅ ꯖꯤꯅꯣꯁꯥꯏꯗ ꯆꯠꯊꯕꯗꯒꯤ ꯍꯦꯟꯗꯣꯛꯇꯨꯅ ꯂꯩꯕꯥꯛ ꯑꯃꯒ ꯂꯩꯕꯥꯛ ꯑꯃꯒꯒꯤ ꯃꯔꯛꯇ ꯆꯠꯊꯕ ꯂꯥꯜꯒꯤ ꯃꯑꯣꯡꯗ ꯗ꯭ꯔꯣꯟ ꯁꯤꯖꯤꯟꯅꯗꯨꯅ ꯅꯣꯡꯊꯛꯇꯒꯤ ꯕꯣꯝ ꯊꯥꯗꯗꯨꯅ ꯃꯤꯆꯝ ꯃꯤꯌꯥꯝ ꯍꯥꯠꯄꯒꯤ ꯊꯕꯛ ꯆꯠꯊꯔꯛꯂꯤꯕ ꯑꯁꯤ ꯁ꯭ꯇꯦꯠꯀꯤ ꯂꯣ ꯑꯦꯟ ꯑꯣꯔꯗꯔ ꯈꯛꯇꯗ ꯁꯤꯡꯅꯕ ꯊꯧꯗꯣꯛ ꯅꯠꯇ꯭ꯔꯦ꯫ ꯊꯧꯑꯣꯡ ꯑꯁꯤ ꯅꯦꯁꯅꯦꯜ ꯁꯦꯀ꯭ꯌꯨꯔꯤꯇꯤꯗ ꯆꯥꯎꯅ ꯁꯤꯡꯅꯕꯒꯤ ꯃꯆꯠꯅꯤ꯫ ꯐꯤꯚꯝ ꯑꯁꯤ ꯌꯧꯔꯕ ꯐꯥꯎꯕꯗ ꯏꯟꯗꯤꯌꯥ ꯒꯚꯔꯟꯃꯦꯟꯠ ꯑꯃꯗꯤ ꯁ꯭ꯇꯦꯠ ꯒꯚꯔꯟꯃꯦꯟꯠꯅ ꯊꯦꯝ ꯅꯧꯗꯨꯅ ꯋꯥꯔꯤ ꯁꯥꯟꯅꯔꯒ ꯋꯥꯔꯣꯏꯁꯤꯟ ꯄꯨꯔꯛꯀꯅꯤ ꯍꯥꯏꯗꯨꯅ ꯈꯣꯡꯒ꯭ꯔꯥꯏ ꯅꯤꯛꯇꯨꯅ ꯂꯩꯕꯒꯤ ꯃꯇꯝ ꯅꯠꯇ꯭ꯔꯦ꯫ ꯂꯥꯜꯗꯤ ꯂꯥꯜꯅ ꯄꯥꯎꯈꯨꯝ ꯄꯤꯕ ꯃꯊꯧ ꯇꯥꯏ꯫ ꯑꯐꯕ ꯃꯈꯜꯒꯤ ꯂꯥꯜꯒꯤ ꯈꯨꯠꯁꯨ ꯈꯨꯠꯂꯥꯏ ꯑꯃꯗꯤ ꯗ꯭ꯔꯣꯟꯗꯒꯤ ꯕꯣꯝ ꯊꯥꯗꯗꯨꯅ ꯖꯤꯅꯣꯁꯥꯏꯗ ꯆꯠꯊꯔꯛꯂꯤꯕ ꯑꯁꯤꯗ ꯋꯥꯔꯤ ꯁꯥꯟꯅꯔꯒ ꯋꯥꯔꯣꯏꯁꯤꯟ ꯄꯨꯔꯛꯀꯅꯤ ꯍꯥꯏꯔꯤꯕ ꯑꯁꯤ ꯀꯔꯝꯕ ꯐꯤꯚꯝꯗ ꯄꯨꯔꯛꯀꯗꯧꯔꯤꯕꯅꯣ? ꯃꯈꯣꯏꯒꯤ ꯗꯤꯃꯥꯟ ꯄꯤꯔꯒ ꯌꯥꯅꯕ ꯄꯨꯔꯛꯀꯗꯧꯔꯤꯕ꯭ꯔꯥ ꯍꯥꯏꯕꯗꯨ ꯃꯤꯌꯥꯝꯗ ꯈꯪꯍꯟꯐꯝ ꯊꯣꯛꯑꯦ꯫ ꯐꯣꯔꯦꯅꯔ ꯀꯨꯀꯤ ꯇꯦꯔꯣꯔꯤꯁꯁꯤꯡꯅ ꯗ꯭ꯔꯣꯟ ꯑꯦꯇꯦꯛ ꯆꯠꯊꯔꯛꯈꯤꯕ ꯑꯁꯤꯒꯤ ꯃꯈꯥ ꯇꯥꯕ ꯑꯦꯇꯦꯛꯇ ꯑꯐꯕ ꯑꯁꯥꯟꯕ ꯃꯈꯜꯒꯤ ꯃꯤꯁꯥꯏꯜ, ꯃꯄꯥꯡꯒꯜ ꯀꯟꯕ ꯕꯣꯝ ꯑꯃꯗꯤ ꯀꯦꯃꯤꯀꯦꯜ ꯋꯥꯔꯐꯤꯌꯔ ꯐꯥꯎꯕ ꯆꯠꯊꯗꯨꯅ ꯖꯤꯅꯣꯁꯥꯏꯗ ꯆꯠꯊꯔꯛꯄ ꯌꯥꯕꯒꯤ ꯆꯤꯡꯅꯕ ꯂꯩꯇꯕ ꯅꯠꯇꯦ꯫ ꯃꯔꯝꯗꯤ ꯇꯦꯔꯣꯔꯤꯁꯁꯤꯡ ꯑꯁꯤ ꯑꯄꯨꯟꯕꯒꯤ ꯁꯛꯇꯝ ꯊꯨꯒꯥꯏꯅꯕ ꯃꯤꯔꯝꯗꯒꯤ ꯆꯪꯂꯛꯄ ꯑꯣꯏꯕꯅ ꯃꯈꯣꯏꯒꯤ ꯃꯐꯝꯗ ꯂꯝꯗꯝ ꯑꯁꯤꯒꯤ ꯃꯤꯌꯥꯝꯕꯨ ꯅꯨꯡꯁꯤꯕ ꯄꯣꯛꯇꯦ꯫ ꯃꯈꯣꯏꯒꯤ ꯑꯅꯤꯡꯕ ꯑꯃꯁꯨꯡ ꯑꯄꯥꯝꯕꯁꯤꯡ ꯐꯪꯅꯕ ꯍꯣꯠꯅꯗꯨꯅ ꯃꯈꯜ ꯃꯈꯥ ꯀꯌꯥꯒꯤ ꯀ꯭ꯔꯥꯏꯝꯁꯤꯡ ꯆꯠꯊꯕ ꯍꯥꯏꯕꯁꯤ ꯃꯈꯣꯏꯒꯤ ꯇꯧꯐꯝ ꯊꯣꯛꯄ ꯇꯉꯥꯏ ꯐꯗ꯭ꯔꯕ ꯃꯊꯧꯅꯤ ꯍꯥꯏꯅ ꯂꯧꯕ ꯍꯧꯅꯁꯥꯅꯤ꯫ ꯇꯦꯔꯣꯔꯤꯁꯁꯤꯡꯒꯤ ꯃꯐꯝꯗ ꯂꯣ ꯂꯩꯇꯦ꯫ ꯃꯈꯣꯏꯒꯤ ꯂꯣꯗꯤ ꯃꯤꯌꯥꯝꯒꯤ ꯂꯟ-ꯊꯨꯝ ꯌꯩꯈꯥꯏ ꯊꯨꯒꯥꯏꯗꯨꯅ ꯃꯥꯡꯍꯟ ꯇꯥꯛꯍꯟꯕ ꯑꯃꯗꯤ ꯃꯤꯑꯣꯏꯕꯒꯤ ꯊꯋꯥꯏ ꯃꯥꯡꯍꯟꯕꯅ ꯃꯈꯣꯏꯒꯤ ꯃꯊꯧ ꯑꯣꯏꯕꯗꯒꯤ ꯃꯥꯂꯦꯝꯒꯤ ꯂꯩꯕꯥꯛꯁꯤꯡꯅ ꯇꯦꯔꯣꯔꯤꯖꯝꯒꯤ ꯃꯥꯌꯣꯛꯇ ꯂꯦꯞꯂꯤꯕꯅꯤ꯫ ꯋꯥꯔ ꯀ꯭ꯔꯥꯏꯝ ꯆꯠꯊꯔꯤꯕ ꯇꯦꯔꯣꯔꯤꯁꯁꯤꯡ ꯐꯥꯔꯒ ꯇ꯭ꯔꯥꯌꯦꯜ ꯆꯠꯊꯗꯨꯅ ꯑꯦꯛꯖꯤꯀ꯭ꯌꯨꯠ ꯇꯧꯕꯒꯤ ꯊꯧꯗꯣꯛ ꯀꯌꯥ ꯂꯩꯈ꯭ꯔꯦ꯫ ꯑꯗꯨꯕꯨ ꯀꯨꯀꯤ ꯇꯦꯔꯣꯔꯤꯁꯁꯤꯡꯅ ꯂꯩꯕꯥꯛ ꯊꯨꯒꯥꯏꯅꯕ ꯋꯥꯔ ꯀ꯭ꯔꯥꯏꯝ ꯆꯠꯊꯔꯤꯕ ꯑꯁꯤꯒꯤ ꯃꯇꯥꯡꯗ ꯑꯆꯨꯝꯕ ꯋꯥꯌꯦꯜ ꯆꯠꯊꯕꯤꯅꯕ ꯂꯩꯇꯕꯗꯒꯤ ꯂꯣꯏꯈꯝ ꯅꯥꯏꯗꯕ ꯂꯥꯜꯒꯤ ꯑꯋꯥꯕ ꯃꯤꯌꯥꯝꯅ ꯃꯥꯌꯣꯛꯅꯔꯤ꯫ ꯂꯩꯕꯥꯛ ꯑꯁꯤꯒꯤ ꯃꯌꯥꯏ ꯂꯝꯗ ꯂꯩꯉꯥꯛꯂꯣꯟꯒꯤ ꯆꯨꯛꯂꯤ ꯄꯥꯏꯔꯤꯕ ꯂꯨꯆꯤꯡꯕꯁꯤꯡꯅ ꯁ꯭ꯇꯦꯠꯀꯤ ꯂꯩꯉꯥꯛꯂꯣꯟ ꯑꯃꯗꯤ ꯃꯤꯇꯩ ꯃꯤꯌꯥꯝꯗ ꯌꯦꯡꯂꯤꯕ ꯑꯃꯁꯨꯡ ꯈꯜꯂꯤꯕ ꯋꯥꯈꯜ ꯀꯔꯤꯅꯣ? ꯂꯥꯜꯒꯤ ꯃꯩꯁ꯭ꯔꯥꯡ ꯅꯪꯂꯤꯕ ꯁ꯭ꯇꯦꯠ ꯑꯁꯤ ꯂꯩꯕꯥꯛ ꯑꯁꯤꯒꯤ ꯃꯤꯌꯥꯝ ꯑꯣꯏꯅ ꯂꯧꯕ ꯉꯝꯗ꯭ꯔꯕ꯭ꯔꯥ ꯍꯥꯏꯕ ꯋꯥꯍꯪ ꯂꯩꯔꯛꯂꯤꯕ ꯑꯁꯤꯒꯤ ꯄꯥꯎꯈꯨꯝ ꯀꯅꯥꯅ ꯄꯤꯒꯗꯧꯔꯤꯕꯒꯦ? ꯐꯨꯔꯨꯞꯄꯨ ꯅꯨꯡꯁꯤꯖꯕ ꯑꯊꯧꯕ ꯃꯄꯥꯔꯤ ꯃꯃꯣꯝꯂꯣꯏꯁꯤꯡꯅ ꯑꯄꯨꯟꯕꯒꯤ ꯁꯛꯇꯝꯗ ꯁꯤꯡꯅꯔꯛꯂꯤꯕ ꯇꯦꯔꯣꯔꯤꯁꯁꯤꯡꯒꯤ ꯂꯥꯜ ꯉꯥꯛꯄꯒꯤ ꯊꯧꯗꯥꯡ ꯂꯧꯔꯤꯕꯁꯤꯡꯕꯨ ꯂꯩꯉꯥꯛꯅ ꯚꯤꯛꯇꯤꯝ ꯑꯣꯏꯍꯟꯅꯅꯕ ꯊꯧꯔꯥꯡ ꯂꯧꯈꯠꯄ ꯑꯃꯗꯤ ꯐꯥꯔꯒ ꯀꯩꯁꯨꯝꯁꯪꯗ ꯋꯥꯔ ꯄ꯭ꯔꯤꯖꯅꯔ ꯑꯣꯏꯅ ꯊꯝꯕꯒꯤ ꯊꯕꯛ ꯆꯠꯊꯔꯛꯈꯤꯕ ꯑꯁꯤꯅ ꯂꯝꯗꯝ ꯑꯁꯤꯒꯤ ꯑꯄꯨꯟꯕ ꯁꯛꯇꯝ ꯉꯥꯛꯄ ꯉꯝꯗꯕꯒꯤ ꯐꯤꯕꯝ ꯑꯃ ꯑꯣꯏꯔꯛꯂꯤꯕ ꯑꯁꯤ ꯂꯥꯏꯕꯛ ꯊꯤꯕꯅꯤ꯫ ꯏꯂꯤꯒꯦꯜ ꯃꯥꯏꯒ꯭ꯔꯦꯟꯠ ꯇꯦꯔꯣꯔꯤꯁꯁꯤꯡ ꯂꯩꯉꯥꯛꯅ ꯂꯥꯛꯁꯤꯟꯅꯕ ꯍꯣꯠꯅꯕꯁꯨ ꯂꯩꯇꯕ ꯑꯗꯨꯒ ꯃꯔꯩꯕꯥꯛ ꯅꯨꯡꯁꯤꯕ ꯑꯄꯨꯟꯕꯒꯤ ꯁꯛꯇꯝ ꯉꯥꯛꯂꯤꯕ ꯑꯊꯧꯕꯁꯤꯡꯕꯨ ꯂꯣ ꯑꯦꯟ ꯑꯣꯔꯗꯔ ꯊꯨꯒꯥꯏꯕꯅꯤ ꯍꯥꯏꯕꯒꯤ ꯃꯔꯥꯜ ꯄꯤꯁꯤꯟꯕꯒꯤ ꯊꯧꯑꯣꯡ ꯆꯠꯊꯕ ꯑꯗꯨꯒ ꯂꯥꯟꯗꯥꯔꯛꯂꯤꯕꯁꯤꯡꯕꯨꯅ ꯌꯣꯛꯇꯨꯅ ꯀ꯭ꯔꯥꯏꯝꯁꯤꯡ ꯆꯠꯊꯍꯟꯕ ꯇꯥꯔꯕꯗꯤ ꯃꯗꯨ ꯑꯄꯨꯟꯕꯒꯤ ꯁꯛꯇꯝ ꯊꯨꯒꯥꯏꯅꯕ ꯂꯥꯟꯗꯥꯔꯛꯂꯤꯕ ꯀꯨꯀꯤ ꯇꯦꯔꯣꯔꯤꯁꯁꯤꯡꯒꯤ ꯗꯤꯃꯥꯟꯗ ꯁꯧꯒꯠꯄꯒꯨꯝꯕꯅꯤ꯫ ꯑꯄꯨꯟꯕꯒꯤ ꯁꯛꯇꯝ ꯀꯥꯏꯕ ꯌꯥꯔꯣꯏ ꯍꯥꯏꯕꯒꯤ ꯈꯣꯜꯂꯥꯎꯗ ꯂꯥꯜ ꯉꯥꯛꯄꯒꯤ ꯊꯧꯗꯥꯡ ꯂꯧꯔꯤꯕ ꯃꯤꯌꯥꯝꯅ ꯂꯥꯟꯊꯦꯡꯅꯕꯒꯤ ꯐꯤꯔꯦꯞ ꯂꯧꯔꯛꯄ ꯊꯣꯛꯂꯕꯗꯤ ꯃꯗꯨꯗꯒꯤ ꯊꯣꯛꯂꯛꯄ ꯐꯜꯒꯤ ꯊꯧꯗꯥꯡ ꯏꯟꯗꯤꯌꯥ ꯑꯃꯁꯨꯡ ꯃꯅꯤꯄꯨꯔ ꯂꯩꯉꯥꯛꯅ ꯂꯧꯐꯝ ꯊꯣꯛꯏ꯫ ꯈꯝ ꯊꯦꯡꯕ ꯋꯥꯔ ꯀ꯭ꯔꯥꯏꯝ ꯆꯠꯊꯗꯨꯅ ꯂꯩꯕꯥꯛ ꯊꯨꯒꯥꯏꯅꯕ ꯍꯣꯠꯅꯔꯤꯕꯁꯤꯡꯒ ꯋꯥꯔꯤ ꯁꯥꯟꯅꯔꯒ ꯋꯥꯔꯣꯏꯁꯤꯟ ꯄꯨꯔꯛꯅꯕ ꯍꯣꯠꯅꯕ ꯇꯥꯔꯕꯗꯤ ꯃꯗꯨ ꯇꯦꯔꯣꯔꯤꯁꯁꯤꯡꯒꯤ ꯑꯦꯛꯁꯟ ꯔꯤꯀꯛꯅꯥꯏꯖ ꯇꯧꯕꯒꯤ ꯈꯨꯗꯝꯅꯤ꯫